ꯄꯗꯥ ꯅꯠꯇꯦ꯫ ꯑꯩꯈꯣꯏ ꯀꯤꯌꯔ ꯂꯧꯗꯕ ꯌꯥꯗꯦꯕ, ꯆꯦꯛꯁꯤꯟꯗꯕ ꯌꯥꯗꯦꯕ꯫ ꯃꯥꯒꯨꯝꯕ ꯑꯃ ꯂꯩꯕꯅ ꯃꯅꯤꯄꯨꯔꯗ ꯑꯗꯨꯛ ꯃꯇꯤꯛꯀꯤ ꯑꯋꯥꯕ ꯊꯣꯛꯂꯛꯀꯅꯦꯕ ꯑꯩꯈꯣꯏꯒꯤ ꯃꯅꯤꯄꯨꯔꯗ꯫ ꯃꯥ ꯍꯥꯎꯀꯤꯞ ꯑꯃ ꯐꯥꯈꯤ, ꯃꯥ ꯋꯥꯍꯩ ꯈꯔꯒꯤ ꯀꯩꯅꯣ ꯇꯧꯕꯒꯤꯗꯃꯛꯇ꯫ ꯃꯥ ꯍꯥꯎꯀꯤꯞꯅ ꯍꯥꯏꯔꯤꯕꯗꯒꯤ ꯍꯦꯟꯅ ꯁꯥꯊꯤꯅ ꯍꯧꯖꯤꯛꯀꯤ ꯍꯥꯏꯔꯤꯕ ꯇꯥꯏꯒꯔꯗꯨꯅ ꯍꯥꯏꯔꯤꯅꯦꯕ꯫ ꯇꯥꯏꯒꯔꯗꯨꯅ ꯉꯥꯡꯉꯤꯕ ꯏꯟꯇꯔꯚ꯭ꯌꯨꯒꯤ, ꯏꯟꯇꯔꯚ꯭ꯌꯨ ꯅꯠꯇꯦ, ꯁꯣꯔꯤ, ꯇꯥꯏꯒꯔ ꯔꯣꯗ ꯑꯅ ꯅꯧꯅ ꯉꯔꯥꯡ ꯅꯍꯥꯟ ꯃꯊꯪ ꯍꯥꯏꯇꯥꯔꯦ, ꯑꯗꯨꯗꯁꯨ ꯑꯞꯗꯦꯠ ꯂꯣꯏ ꯇꯧꯖꯈꯤ꯫ ꯍꯦꯛ ꯐꯪꯕꯒ ꯁꯨꯃꯥꯏꯅ ꯂꯝꯕꯤ ꯍꯥꯡꯗꯧꯔꯦ, ꯑꯗꯨ ꯇꯧꯗꯧꯔꯦ, ꯑꯗꯥ ꯇꯧꯗꯧꯔꯦ꯫ ꯑꯗꯨꯒ ꯉꯔꯥꯡ ꯃꯣꯏ ꯀꯩꯅꯣ ꯇꯧꯕꯒꯤꯗꯨꯗ ꯅꯍꯥꯟ, ꯀꯔꯤꯕ, ꯅꯣꯡꯃꯩ ꯌꯥꯝ ꯀꯥꯞꯅꯕ ꯅꯨꯃꯤꯠꯇꯨꯗ, ꯅꯣꯡꯃꯩ ꯌꯥꯝ ꯀꯥꯞꯅꯕ ꯅꯨꯃꯤꯠꯇꯨꯗ ꯃꯥ ꯑꯌꯨꯛꯇꯒꯤ ꯃꯣꯏ ꯄ꯭ꯔꯣꯒ꯭ꯔꯥꯝ ꯁꯤꯜꯂꯤ꯫ ꯃꯗꯨꯒꯤ ꯔꯣꯗꯇꯨꯅ ꯇꯥꯏꯒꯔ ꯔꯣꯗ ꯑꯅ ꯊꯣꯜꯂꯤ ꯃꯈꯣꯏꯅ꯫ ꯅꯧꯅ ꯁꯦꯝꯕ ꯔꯣꯗ ꯍꯥꯟꯅ ꯂꯩꯔꯝꯕꯗꯤ ꯌꯥꯏ, ꯕꯠ ꯅꯧꯅ ꯑꯃꯨꯛꯀ ꯆꯥꯎꯊꯣꯛꯍꯜꯂꯒ ꯁꯦꯝꯃꯛꯄ ꯍꯥꯏꯇꯥꯔꯦ꯫ ꯃꯗꯨꯗ ꯃꯥꯅ ꯊꯝꯃꯤꯕ ꯄꯣꯠꯁꯤꯡꯁꯦ ꯀꯩꯅꯣ ꯍꯥꯏꯗ, ꯂꯝꯕꯤꯁꯦ ꯑꯩꯈꯣꯏ ꯆꯠꯅꯕ ꯍꯧꯔꯦ꯫ ꯂꯝꯕꯤ ꯆꯠꯅꯕ ꯍꯧꯗ꯭ꯔꯤꯉꯩꯗ, ꯆꯠꯄ ꯍꯧꯔꯛꯄꯒꯤ ꯂꯥꯟ ꯇꯧꯔꯛꯄꯗꯒꯤ ꯍꯥꯏꯔꯤꯕ ꯂꯝꯕꯤꯁꯦ ꯑꯩꯈꯣꯏꯅ, ꯃꯥꯒꯤ ꯃꯤꯅ, ꯃꯥꯒꯤ ꯀꯃꯥꯟꯗꯔ, ꯃꯥꯒꯤ ꯑꯗꯨ ꯑꯗꯥ, ꯃꯥꯒꯤ ꯃꯌꯥꯝ ꯑꯃ ꯂꯩꯔꯤꯕ ꯁꯤꯁꯤꯡꯁꯤꯅ RPO ꯍꯥꯏꯕ꯭ꯔꯥ, ꯃꯣꯏꯒꯤ ROP ꯍꯥꯏꯕ꯭ꯔꯥ, ꯃꯣꯏꯒꯤ ꯄꯦꯇ꯭ꯔꯣꯂꯤꯡ ꯆꯠꯄꯗꯣ, ꯍꯥꯏꯔꯤꯕ ꯃꯥꯅ, ꯃꯥꯒꯤ ꯃꯤꯁꯤꯡꯗꯨꯅ ꯄꯦꯇ꯭ꯔꯣꯂꯤꯡꯁꯦ ꯍꯥꯟꯅ ꯂꯣꯏ ꯆꯠꯂꯤ꯫ ꯁꯝꯅ ꯍꯥꯏꯔꯕꯗ ꯂꯝꯕꯤꯁꯦ ꯀꯔꯝꯕ ꯂꯝꯕꯤꯅꯣ, ꯇꯥꯏꯒꯔ ꯔꯣꯗꯁꯦ ꯀꯗꯥꯏꯗꯅꯣꯗꯤ ꯈꯪꯗꯦ, ꯈꯪꯕ ꯃꯌꯥꯝ ꯌꯥꯎꯔꯝꯃꯅꯤ, ꯒꯣꯔꯃꯦꯟ ꯁꯣꯏꯗꯅ ꯈꯪꯉꯝꯒꯅꯤ, ꯁꯣꯏꯗꯅ ꯈꯪꯉꯝꯒꯅꯤ, ꯈꯪꯗꯦ ꯍꯥꯏꯕꯁꯨ ꯌꯥꯔꯣꯏꯕ꯫ ꯑꯗꯣ ꯍꯥꯏꯔꯤꯕ ꯀꯩꯅꯣꯁꯦ ꯆꯨꯔꯆꯥꯟꯄꯨꯔ ꯇꯨ ꯀꯥꯡꯄꯣꯛꯄꯤ ꯁꯤꯒꯤ ꯂꯝꯕꯤ ꯁꯣꯏ ꯑꯣꯏꯒꯅꯦꯕ꯫ ꯁꯤꯒꯤ ꯂꯝꯕꯤꯁꯤꯗ ꯃꯈꯣꯏꯅ ꯍꯥꯏꯁꯤꯅ ꯍꯞꯇꯥ ꯑꯃꯗ ꯃꯈꯣꯏ ꯑꯅꯤꯔꯛ ꯑꯍꯨꯝꯂꯛꯇꯤ ꯆꯠꯄ ꯃꯥꯜꯂꯤ ꯍꯥꯏꯔꯤꯕ ꯂꯝꯕꯤꯁꯤꯀꯣ, ꯅꯠꯇ꯭ꯔꯒ ꯅꯨꯃꯤꯠ ꯈꯨꯗꯤꯡꯒꯤ ꯆꯠꯄ꯭ꯔꯥ ꯑꯗꯨꯗꯤ ꯑꯩ ꯈꯪꯗꯦ꯫ ꯍꯥꯏꯔꯤꯕ ꯂꯝꯕꯤ ꯑꯁꯤꯗ ꯃꯈꯣꯏꯒꯤ ꯇꯥꯏꯒꯔꯒꯤ ꯃꯤꯁꯤꯡꯅ ROPꯁꯦ ꯆꯠꯂ ꯃꯇꯨꯡꯗ ꯐꯖꯅ ꯀ꯭ꯂꯤꯌꯥꯔ ꯑꯣꯏꯔꯦ ꯍꯥꯏꯔꯀꯥꯟꯗ ꯁꯪꯉꯒ ꯁꯪꯉꯒ ꯃꯐꯝꯁꯤꯡꯗ ꯂꯩꯔꯛꯏ꯫ ꯂꯩꯔꯛꯑꯒ ꯉꯁꯤ ꯐꯥꯎꯕꯗ ꯑꯩꯈꯣꯏ ꯁꯪꯉꯒ ꯂꯥꯛꯄꯅꯤ꯫ ꯑꯗꯣ ꯑꯩꯈꯣꯏꯅ ꯁꯪꯉ ꯂꯥꯛꯄꯁꯦ ꯍꯧꯖꯤꯛ ꯑꯩꯒꯤ ꯃꯤꯡꯗ ꯅꯈꯣꯏꯅ ꯁꯪꯒꯥꯔꯤꯕ ꯄꯣꯠꯁꯦ, ꯍꯣꯏ, ꯑꯩ ꯁꯤꯔꯒꯁꯨ ꯄꯦꯟꯗꯤ ꯄꯦꯟꯍꯧꯔꯅꯤ, ꯑꯩꯒꯤ ꯀꯩꯅꯣꯗꯤ ꯃꯤꯡꯗꯤ ꯂꯩꯍꯧꯔꯅꯤ꯫ ꯇꯧꯕꯇꯕꯨ ꯃꯥ ꯑꯩꯒꯤ ꯃꯤꯡꯗꯤ ꯄꯥꯝꯕ ꯅꯠꯇꯦ, ꯑꯩꯅ ꯍꯧꯖꯤꯛ ꯄꯥꯝꯃꯤꯁꯦ ꯂꯥꯟꯅꯤ ꯁꯤꯅꯦꯕ꯫ ꯋꯥꯔꯅꯤ, ꯀꯥꯞꯅꯕꯅꯤ, ꯍꯥꯠꯅꯕꯅꯤ ꯑꯩꯅ ꯄꯥꯝꯃꯤꯁꯦ꯫ ꯑꯩꯈꯣꯏ ꯃꯤꯁꯨ ꯁꯤꯅꯤ, ꯃꯈꯣꯏ ꯃꯤꯁꯨ ꯁꯤꯅꯤ꯫ ꯅꯨꯄꯤ ꯑꯉꯥꯡ ꯁꯤꯒꯅꯤ, ꯑꯃꯁꯨ ꯍꯥꯠꯀꯅꯤ, ꯑꯃꯁꯨ ꯁꯤꯒꯅꯤ, ꯂꯣꯏ ꯁꯤꯅꯒꯅꯤ꯫ ꯑꯗꯨꯕꯨ ꯑꯩꯈꯣꯏꯅ ꯒꯣꯚꯔꯟꯃꯦꯟꯁꯤꯗ, ꯒꯣꯚꯔꯟꯃꯦꯟꯅ ꯉꯁꯤ ꯄꯤꯁ ꯂꯩꯔꯦ, ꯑꯗꯨ ꯂꯩꯔꯦ, ꯑꯗꯥ ꯂꯩꯔꯦ ꯍꯥꯏꯕꯁꯦ ꯂꯩꯍꯜꯂꯣꯏꯗꯕꯅꯤ꯫ ꯄꯤꯁ ꯂꯩꯔꯦ ꯍꯥꯏꯔꯒꯗꯤ, ꯁꯦꯟꯇ꯭ꯔꯦꯜꯗꯒꯤ ꯄꯤꯁ ꯂꯩꯔꯦ ꯍꯥꯏꯔꯒꯗꯤ, ꯅꯣꯡꯃꯩ ꯍꯦꯛ ꯀꯥꯞꯇꯕ ꯃꯇꯝꯗ ꯄꯤꯁ ꯂꯩꯔꯦ ꯍꯥꯏꯔꯒꯗꯤ, ꯑꯩꯈꯣꯏꯁꯦ ꯍꯥꯏꯔꯤꯕ ꯃꯐꯝꯁꯦ ꯄꯤꯁ ꯂꯩꯔꯦ, ꯑꯗꯨ ꯑꯣꯏ ꯇꯥꯔꯒꯗꯤ ꯀꯩꯅꯣ ꯇꯧꯔꯣꯏ ꯈꯣꯠꯂꯣꯏ, ꯍꯥꯏꯕꯗꯤ ꯗꯤꯃꯥꯟꯁꯦ ꯁꯨꯝ ꯃꯣꯏꯅ ꯄꯥꯝꯃꯤꯕ ꯁꯦꯄꯔꯦꯠ ꯑꯦꯗꯃꯤꯅꯤꯁꯇ꯭ꯔꯦꯁꯟꯁꯦ ꯐꯪꯉꯣꯏ, ꯑꯗꯣ ꯄꯤꯁ ꯂꯩꯍꯜꯂꯣꯏꯗꯕꯅꯤ ꯍꯥꯏꯕ ꯃꯦꯁꯦꯖꯅꯦꯕ꯫ ꯑꯗꯣ ꯁꯤꯒꯨꯝꯕ ꯋꯥꯁꯦ ꯁ꯭ꯇ꯭ꯔꯣꯡꯂꯤ ꯍꯥꯏꯔꯤꯕ ꯃꯤꯗꯨꯗ ꯒꯚꯔꯟꯃꯦꯟꯠꯅ ꯀꯔꯤꯒꯤ ꯑꯦꯛꯁꯟ ꯂꯧꯔꯣꯏꯗꯣꯏꯅꯣꯕ? ꯑꯗꯨ ꯑꯣꯏꯇꯥꯔꯒꯗꯤ ꯉꯁꯤ ꯇꯥꯏꯒꯔꯗꯨꯅ ꯑꯗꯨꯃꯥꯏꯅ ꯉꯥꯡꯉꯤꯕ ꯁꯦꯝ ꯆꯞ ꯃꯥꯟꯅꯕ ꯚꯣꯏꯁꯇ ꯑꯩꯈꯣꯏꯒꯤ ꯏꯟꯇꯔꯚ꯭ꯌꯨ ꯑꯗꯨꯝ ꯉꯥꯡꯕ, ꯍꯥꯏꯔꯤꯕ ꯃꯤꯁꯥꯎ ꯍꯥꯏꯕ꯭ꯔꯥ ꯀꯩꯅꯣ, ꯃꯃꯤꯡꯗꯤ ꯀꯥꯎꯔꯦ, ꯍꯥꯏꯔꯤꯕ ꯃꯤꯗꯨꯅꯁꯨ ꯁꯦꯝ ꯋꯥꯔꯗꯇ ꯀꯣ, ꯑꯗꯨꯒꯤ ꯄꯣꯠꯇꯣ ꯃꯌꯥꯝꯁꯨ ꯊꯦꯡꯅꯔꯝꯃꯅꯤ, ꯑꯩꯁꯨ ꯊꯦꯡꯅꯖꯔꯦ꯫ ꯍꯥꯏꯔꯤꯕ ꯋꯥꯔꯗꯇꯨꯗ ꯀꯔꯤ ꯍꯥꯏꯔꯦ? ꯉꯁꯤ ꯅꯨꯃꯤꯠ ꯅꯤꯅꯤ ꯍꯨꯝꯅꯤꯒꯤ ꯃꯃꯥꯡꯒꯤ ꯚꯤꯗꯤꯑꯣ ꯑꯣꯏꯒꯗ꯭ꯔꯥꯗꯤ ꯈꯪꯗꯦ꯫ ꯍꯥꯏꯔꯤꯕ ꯚꯤꯗꯤꯑꯣꯗꯨꯗ ꯀꯔꯤ ꯍꯥꯏꯒꯦꯗ, ꯍꯧꯖꯤꯛ ꯁꯦꯟꯇ꯭ꯔꯦꯜ ꯒꯚꯔꯟꯃꯦꯟꯠꯅ ꯃꯅꯤꯄꯨꯔꯁꯦ ꯃꯣꯏꯒꯤ ꯄꯥꯔꯂꯤꯌꯥꯃꯦꯟꯠꯇ ꯏꯪ ꯇꯞꯄꯦ, ꯁꯥꯟꯇꯤ ꯂꯥꯛꯑꯦ, ꯄꯤꯁ ꯂꯥꯛꯑꯦ, ꯑꯗꯨ ꯂꯧꯔꯦ ꯂꯥꯎꯔꯤ꯫ ꯑꯗꯨ ꯀꯥꯏꯗ ꯄꯤꯁ ꯂꯩꯒꯦ? ꯄꯤꯁ ꯂꯩꯇꯦ꯫ ꯃꯣꯏꯅ ꯂꯥꯎꯔꯒꯁꯨ ꯑꯩꯈꯣꯏꯅ ꯀꯔꯤꯒꯨꯝꯕ ꯅꯠꯇ꯭ꯔ ꯀꯔꯤꯒꯨꯝꯕ ꯑꯃ ꯄ꯭ꯔꯣꯕ꯭ꯂꯦꯝꯁꯦ ꯊꯣꯛꯍꯟꯒꯗꯕꯅꯤ ꯁꯤꯅꯦꯕ꯫ ꯄ꯭ꯔꯣꯕ꯭ꯂꯦꯝ ꯊꯣꯛꯍꯜꯂꯒ ꯀ꯭ꯔꯤꯌꯦꯠ ꯇꯧꯒꯗꯕꯅꯤ ꯍꯥꯏꯕꯅꯦꯕ꯫ ꯑꯗꯨ ꯃꯥ ꯐꯣꯡꯅ ꯏꯟꯇꯔꯚ꯭ꯌꯨꯗ ꯍꯥꯏꯔꯤꯕ ꯋꯥꯍꯩꯗꯣ ꯒꯚꯔꯟꯃꯦꯟꯠꯅ ꯇꯥꯗ꯭ꯔꯒꯗꯤ ꯒꯚꯔꯟꯃꯦꯟꯠꯁꯦ ꯀꯔꯤꯅꯣ? ꯁꯣ, ꯑꯩ ꯔꯤꯀ꯭ꯋꯦꯁ ꯇꯧꯖꯔꯤ, ꯒꯚꯔꯟꯃꯦꯟꯠꯅ, ꯍꯧꯖꯤꯛ ꯀꯨꯀꯤꯁꯤꯡꯅ ꯄꯥꯝꯃꯤꯁꯦ ꯄꯤꯁ ꯄꯥꯝꯗꯦꯕ꯫ ꯃꯈꯣꯏꯅ ꯂꯥꯟ ꯊꯣꯛꯄꯗꯨꯅꯦ, ꯃꯣꯏꯅ ꯅꯣꯡꯃꯩ ꯀꯥꯞꯄꯗꯨꯅꯤ, ꯃꯈꯣꯏꯅ ꯃꯤ ꯊꯥꯕꯅꯤ, ꯃꯩ ꯊꯥꯕ, ꯑꯗꯨ ꯇꯧꯕ, ꯑꯗꯥ ꯇꯧꯕ꯫ ꯍꯥꯏꯔꯤꯕ ꯇꯥꯏꯃꯤꯡꯁꯤꯗ ꯉꯔꯥꯡ ꯅꯍꯥꯟꯗ ꯇꯥꯏꯒꯔꯗꯨꯅ ꯅꯣꯇꯤꯁ, ꯃꯥ ꯄꯤꯁ ꯁꯨꯡꯄꯥꯝ ꯄꯥꯝꯗꯦ, ꯂꯥꯟ ꯂꯩꯍꯟꯒꯗꯕꯅꯤ ꯍꯥꯏꯕ ꯍꯦꯛ ꯂꯣꯏꯕꯒ ꯉꯁꯤ ꯑꯌꯨꯛ ꯀꯩꯅꯣꯗ ꯍꯧꯖꯤꯛ ꯚꯥꯏꯔꯦꯜ ꯃꯌꯥꯝ ꯆꯠꯂꯦꯀꯣ꯫ ꯉꯁꯤ ꯑꯌꯨꯛ ꯀꯩꯅꯣꯗ, ꯖꯤꯔꯤ ꯑꯁꯣꯝꯗꯒꯤ ꯂꯥꯛꯄ ꯇꯤꯜꯍꯧ ꯄꯨꯔꯛꯄ, ꯀꯩꯅꯣ ꯑꯩꯈꯣꯏꯒꯤ ꯀꯩꯅꯣ ꯍꯥꯏꯇꯥꯔꯦ, ꯆꯥꯛꯈꯨꯝꯒꯤ ꯄꯣꯠ, ꯆꯥꯛꯁꯪꯒꯤ ꯍꯥꯏꯒꯗ꯭ꯔꯥ, ꯇꯤꯜꯍꯧ ꯆꯅꯝ ꯑꯗꯨꯗꯨ ꯄꯨꯔꯛꯄ ꯃꯩ ꯊꯥꯔꯦꯅ ꯋꯥ ꯋꯥ ꯂꯥꯎꯅꯔꯦ꯫ ꯑꯗꯨ ꯃꯥꯅ ꯍꯥꯏꯔꯤ, ꯔꯦꯜꯋꯦ ꯁ꯭ꯇꯦꯁꯟꯁꯨ ꯀꯛꯑꯁꯨ ꯀꯛꯀꯗꯕꯅꯤ, ꯑꯗꯒꯤꯗꯤ ꯇꯦꯂꯤꯐꯣꯟ ꯂꯥꯏꯟ, ꯂꯦꯟꯂꯥꯏꯟ ꯑꯗꯨ ꯄꯥꯎ ꯐꯥꯎꯅꯔꯤꯕꯁꯤꯁꯨ ꯀꯛꯑꯁꯨ ꯀꯛꯀꯗꯕꯅꯤ, ꯍꯥꯏꯋꯦ ꯀꯛꯑꯁꯨ ꯀꯛꯀꯗꯕꯅꯤ, ꯍꯥꯠꯄ ꯇꯨꯞꯄ ꯑꯣꯏꯔꯁꯨ ꯇꯧꯒꯗꯕꯅꯤ꯫ ꯇꯧꯕꯇꯕꯨ ꯃꯈꯣꯏꯒꯤ ꯗꯤꯃꯥꯟꯁꯦ ꯑꯗꯨ ꯇꯧꯗ꯭ꯔꯒꯗꯤ ꯐꯪꯉꯣꯏ ꯍꯥꯏꯔꯤꯑꯕ꯫ ꯑꯗꯨ ꯑꯣꯏꯇꯥꯔꯗꯤ ꯃꯈꯣꯏ ꯗꯤꯃꯥꯟꯒꯤꯗꯃꯛꯇ ꯑꯗꯨ ꯇꯧꯗꯧꯔꯤꯑꯕ꯫ ꯑꯗꯨ ꯑꯣꯏꯇꯥꯔꯒꯗꯤ ꯇꯥꯏꯒꯔꯗꯣ ꯀꯔꯤ ꯇꯧꯕ ꯇꯥꯏ? ꯃꯁꯤ ꯑꯩꯒꯤ ꯋꯥꯈꯜꯂꯣꯟꯗ ꯊꯣꯛꯄ ꯅꯠꯇꯦ, ꯁꯥꯒꯠꯂꯒ ꯍꯥꯏꯕ ꯅꯠꯇꯦ꯫ ꯑꯩꯅ ꯉꯥꯡꯉꯤꯕ ꯄꯣꯠꯁꯤꯗꯤ ꯇꯥꯏꯒꯔꯗꯨꯒꯤ ꯚꯣꯏꯁꯇꯣ ꯃꯤꯌꯥꯝꯗ, ꯄꯕ꯭ꯂꯤꯛꯇ ꯈꯪꯍꯜꯂꯛꯄꯅꯤ, ꯒꯣꯔꯃꯦꯟꯗ ꯈꯪꯍꯜꯂꯛꯄꯅꯤ꯫ ꯑꯗꯣ ꯑꯩ ꯁ꯭ꯇꯤꯜ ꯒꯣꯔꯃꯦꯟꯅꯁꯨ ꯇꯥꯟꯅꯔꯝꯒꯅꯤ ꯈꯜꯂꯤ, ꯇꯧꯔꯝꯒꯅꯤ ꯈꯜꯂꯤ꯫ ꯃꯈꯣꯏꯗ ꯐꯥꯅꯕ ꯍꯣꯠꯅꯔꯝꯕ ꯌꯥꯏ꯫ ꯕꯠ ꯑꯩꯅ ꯄꯥꯝꯖꯕꯗꯤ ꯀꯔꯤ ꯃꯔꯝꯒꯤ ꯃꯅꯤꯄꯨꯔꯗ ꯑꯁꯨꯛ, ꯃꯅꯤꯄꯨꯔꯗ ꯄꯨꯂꯤꯁ ꯀꯌꯥ ꯂꯩꯔꯦ, CRPF ꯀꯌꯥ ꯂꯩꯔꯦ, ꯑꯁꯥꯝ ꯔꯥꯏꯐꯜ ꯀꯌꯥ ꯂꯩꯔꯦ, ꯃꯌꯥꯝ ꯑꯃ ꯂꯩꯔꯦ꯫ ꯍꯥꯏꯔꯤꯕ ꯃꯌꯥꯝꯗꯨꯗ ꯍꯥꯏꯔꯤꯕ ꯃꯤꯗꯨꯅ ꯑꯣꯄꯟꯂꯤ ꯃꯈꯣꯏꯒꯤ ꯔꯣꯗ ꯑꯣꯄꯟ ꯇꯧꯕꯗ ꯃꯥ ꯃꯁꯥꯃꯛꯅ ꯋꯥ ꯃꯤꯅꯤꯠ 15, ꯃꯤꯅꯤꯠ 20ꯃꯨꯛ ꯉꯥꯡꯉꯤꯕ ꯃꯥꯕꯨ ꯐꯥꯕ ꯉꯝꯗ꯭ꯔꯤ ꯀꯔꯤꯒꯤꯅꯣ? ꯃꯥ ꯐꯥꯕ ꯗꯔꯀꯥꯔ ꯌꯥꯝ ꯂꯩ꯫ ꯄ꯭ꯂꯤꯖ, ꯒꯣꯔꯃꯦꯟꯅ ꯃꯁꯤ ꯑꯃꯨꯛꯇꯪꯗꯤ ꯑꯦꯛꯁꯟ ꯑꯃꯨꯛꯇꯪ ꯂꯧꯈꯠꯄꯤꯌꯨ꯫ ꯅꯠꯇ꯭ꯔꯕꯗꯤ ꯃꯥꯒꯤ ꯋꯥꯍꯩ ꯃꯌꯥꯝꯗꯣ ꯁ꯭ꯇ꯭ꯔꯣꯡ ꯌꯥꯝ ꯑꯣꯏ, ꯌꯥꯝ ꯊꯤꯅ ꯁ꯭ꯇ꯭ꯔꯣꯡ ꯑꯣꯏ꯫ ꯉꯁꯤ ꯐꯥꯎꯕꯗ ꯑꯩꯈꯣꯏꯒꯤ ꯁꯤꯒꯨꯝꯕ ꯉꯥꯡꯗꯦ꯫ ꯑꯩꯈꯣꯏꯅ ꯉꯥꯡꯕꯗꯤ ꯖꯁ ꯑꯩꯈꯣꯏ ꯌꯦꯛꯅꯕꯁꯦ ꯃꯥꯏꯊꯤꯕ ꯄꯤꯒꯗꯕꯅꯤ ꯍꯥꯏꯕ ꯁꯤꯗ, ꯁꯤꯒꯤ ꯈꯣꯡꯂꯦꯞꯇ ꯂꯦꯞꯄꯅꯦꯕ꯫ ꯃꯈꯣꯏꯒꯤꯁꯤꯅ ꯃꯤ ꯍꯥꯠꯄ ꯍꯥꯏꯕꯅꯦꯕ, ꯃꯤꯆꯝ ꯑꯣꯏꯒꯦꯔꯥ ꯅꯨꯄꯤ ꯑꯉꯥꯡ ꯑꯣꯏꯒꯦꯔꯥ ꯌꯥꯎꯔꯤꯕ ꯃꯥꯒꯤ ꯄꯣꯏꯟꯗꯨꯗ꯫ ꯑꯗꯣ ꯃꯤꯁꯥꯎꯗꯨꯅꯁꯨ ꯍꯥꯏꯔꯦ, ꯄ꯭ꯔꯣꯕ꯭ꯂꯦꯝ ꯀ꯭ꯔꯤꯌꯦꯠ ꯇꯧꯒꯗꯕꯅꯤ, ꯄ꯭ꯔꯣꯕ꯭ꯂꯦꯝ ꯊꯣꯛꯍꯟꯒꯗꯕꯅꯤ ꯍꯥꯏꯔꯤꯕ, ꯑꯃ ꯅꯠꯇ꯭ꯔꯒ ꯑꯃ ꯅꯠꯇ꯭ꯔꯒ ꯄ꯭ꯔꯣꯕ꯭ꯂꯦꯝ ꯊꯣꯛꯍꯟꯒꯗꯕꯅꯤ ꯍꯥꯏꯔꯤꯕ꯫ ꯑꯗꯨ ꯑꯣꯏꯇꯥꯔꯒꯗꯤ ꯒꯚꯔꯟꯃꯦꯟ ꯀꯔꯤꯒꯤ ꯇꯨꯃꯤꯟ ꯂꯩꯗꯣꯏꯅꯣꯕ? ꯇꯨꯃꯤꯟ ꯂꯩꯇꯦ, ꯕꯠ ꯍꯦꯟꯅ ꯑꯦꯛꯁꯟ ꯂꯧꯐꯝ ꯊꯣꯛꯇꯕ꯭ꯔꯥ ꯁꯤꯅꯤ ꯑꯩꯅ ꯍꯥꯏꯖꯅꯤꯡꯉꯤꯁꯦ꯫ ꯑꯩꯒꯤꯁꯦ ꯒꯚꯔꯟꯃꯦꯟꯒꯤ ꯑꯦꯒꯦꯟꯁꯇ ꯋꯥ ꯉꯥꯡꯕꯁꯨ ꯅꯠꯇꯦ, ꯖꯁ ꯒꯚꯔꯟꯃꯦꯟ ꯄꯋꯥꯔꯁꯦ ꯂꯩꯕꯤꯌꯨ ꯁꯤꯅꯤ ꯑꯩꯅ ꯍꯥꯏꯖꯅꯤꯡꯉꯤꯁꯦ꯫ ꯍꯧꯖꯤꯛ ꯒꯚꯔꯟꯃꯦꯟ ꯄꯥꯏꯔꯤꯕ ꯃꯤꯁꯤꯡꯒꯤꯁꯤ ꯍꯨꯏ ꯉꯥꯛꯇꯅꯤ꯫ ꯃꯄꯨꯅ ꯍꯥꯏꯈ꯭ꯔꯗꯤ ꯃꯃꯩ ꯑꯣꯟꯁꯤꯟꯕꯤ ꯀꯥꯡꯕꯨꯅꯤ꯫ ꯄ꯭ꯂꯤꯖ, ꯑꯩꯒꯤ ꯃꯣꯠꯇ, ꯑꯩꯒꯤ ꯀꯩꯅꯣꯗꯗꯤꯀꯣ, ꯋꯥ ꯑꯝꯇꯪ ꯑꯩ ꯊꯝꯖꯒꯦ, ꯃꯤ ꯃꯤꯒꯤ ꯋꯥꯈꯜꯂꯣꯟꯅꯤꯀꯣ꯫ ꯑꯩꯒꯤ ꯄꯣꯁ ꯅꯠꯇ꯭ꯔꯒ ꯑꯩꯒꯤ ꯂꯥꯏꯐꯀꯨꯝꯕꯗ ꯒꯚꯔꯟꯃꯦꯟ ꯆꯩꯗꯅ, ꯑꯃ ꯆꯩꯗꯅ, ꯃꯩꯇꯩ ꯆꯩꯗꯅ, CSO ꯆꯩꯗꯅ, ꯁꯤꯗꯪꯗꯤ ꯇꯧꯕꯤꯒꯅꯨ, ꯄ꯭ꯂꯤꯖ꯫ ꯑꯩ ꯔꯤꯀ꯭ꯋꯦꯁ ꯇꯧꯖꯔꯤ꯫ ꯑꯩꯈꯣꯏ ꯌꯨꯅꯥꯏꯠ ꯑꯣꯏꯁꯦ꯫ ꯉꯁꯤ ꯀꯨꯀꯤꯅꯁꯨ ꯒꯚꯔꯟꯃꯦꯟꯁꯦ ꯀꯥꯏꯕ ꯄꯥꯝꯃꯦ꯫ ꯃꯗꯨꯗ ꯑꯩꯈꯣꯏꯅꯁꯨ ꯒꯚꯔꯟꯃꯦꯟꯗ ꯑꯃꯨꯛ ꯆꯩꯔꯨꯔꯒꯗꯤ ꯃꯗꯨꯗꯣ ꯌꯥꯝꯅ ꯀꯩꯅꯣꯝꯗ ꯆꯠꯄ꯭ꯔꯥꯅ ꯈꯜꯂꯦ꯫ ꯑꯩꯒꯤ ꯃꯣꯠꯅ ꯁꯤ ꯑꯩ ꯐꯣꯡꯗꯣꯛꯇꯤ ꯐꯣꯡꯗꯣꯛꯅꯤꯡꯗꯕꯅꯤ, ꯑꯗꯨꯕꯨ ꯑꯩ ꯐꯣꯡꯗꯣꯛꯆꯔꯦ꯫ ꯃꯔꯝꯗꯤ ꯀꯩꯒꯤꯅꯣꯗ ꯍꯧꯖꯤꯛ ꯑꯩꯈꯣꯏ ꯑꯣꯄꯟꯂꯤ ꯉꯥꯡꯅꯗꯅ ꯈꯣꯠꯇꯅ, ꯃꯅꯨꯡꯗ ꯆꯩꯁꯤ, ꯃꯅꯨꯡꯗ ꯉꯥꯡꯁꯤ, ꯃꯅꯨꯡꯗ ꯄ꯭ꯔꯦꯁꯔ ꯇꯧꯁꯤ, ꯃꯅꯨꯡꯗ ꯑꯗꯨ ꯇꯧꯕꯤꯌꯨ, ꯑꯗꯥ ꯇꯧꯁꯤ, ꯑꯗꯨ ꯇꯧꯁꯤ, ꯃꯣꯏꯅ ꯇꯧꯗꯣ ꯁꯤ ꯌꯥꯗꯦ꯫ ꯍꯣꯏ, ꯑꯣꯄꯟꯂꯤ ꯈꯔꯗꯤ ꯉꯥꯡꯕ ꯌꯥꯏ, ꯑꯗꯨꯕꯨ ꯌꯥꯝ ꯀꯥ ꯍꯦꯟꯕ ꯑꯩꯈꯣꯏ ꯋꯥꯍꯩ, ꯋꯥꯔꯗꯁꯦ ꯁꯤꯖꯤꯟꯅꯍꯟꯅꯤꯡꯗꯦ꯫ ꯑꯩꯒꯤ ꯑꯣꯏꯕ ꯔꯤꯀ꯭ꯋꯦꯁ ꯇꯧꯖꯔꯤ꯫ ꯑꯩꯒꯤꯗꯤ ꯄ꯭ꯔꯦꯁꯔꯅꯦ, ꯑꯩꯒꯤꯗꯤ ꯒꯣꯚꯔꯟꯃꯦꯟꯗ ꯄ꯭ꯔꯦꯁꯔ, ꯃꯤꯌꯥꯝꯗ ꯄ꯭ꯔꯦꯁꯔ, ꯁꯤ ꯇꯧꯗꯣꯔꯦ, ꯁꯤ ꯊꯣꯛꯇꯧꯔꯦ, ꯑꯗꯨ ꯇꯧꯔꯒ ꯁꯤ ꯐꯅꯤ ꯍꯥꯏꯕꯁꯦ, ꯁꯤ ꯈꯛꯇꯪꯅꯦ ꯄ꯭ꯔꯦꯁꯔꯗꯤ꯫ ꯖꯁ ꯑꯩ ꯁ꯭ꯇꯤꯜ ꯍꯧꯖꯤꯛꯁꯨ ꯑꯩꯅ ꯍꯥꯏꯖꯔꯤ, ꯒꯣꯔꯃꯦꯟꯗ ꯑꯩ ꯊꯥꯖꯕ ꯊꯝꯃꯤ꯫ ꯑꯩꯅ ꯊꯥꯖꯕ ꯊꯝꯃꯤ ꯁꯨꯃꯥꯏꯅ ꯃꯌꯥꯝ ꯊꯥꯖꯕꯤꯌꯨ꯫ ꯊꯥꯖꯕ ꯊꯝꯃꯤꯕ ꯄꯣꯠꯁꯦ, ꯍꯣꯏ, ꯒꯣꯔꯃꯦꯟꯅ ꯑꯔꯥꯟꯕ ꯇꯧꯔꯛꯄ ꯍꯥꯏꯕꯗꯨꯗꯤ ꯃꯁꯥꯅ ꯄꯥꯞ ꯐꯪꯖꯒꯅꯤ꯫ ꯍꯧꯖꯤꯛ ꯃꯣꯏꯅ ꯍꯥꯏꯔꯤꯕ ꯀꯩꯅꯣꯁꯤꯡꯁꯦ, ꯈꯥꯃꯦꯟꯂꯣꯛꯇ ꯇꯥꯏꯒꯔ ꯍꯥꯏꯔꯤꯕ ꯃꯤꯗꯨꯅ ꯈꯥꯃꯦꯟꯂꯣꯛꯇ ꯃꯤ ꯀꯌꯥ ꯍꯥꯠꯈ꯭ꯔꯦ? ꯍꯧꯖꯤꯛ ꯀꯩꯅꯣꯒꯤ, ꯀꯩꯅꯣ, ꯅꯍꯥꯟ, ꯉꯔꯥꯡ ꯃꯊꯪꯒꯤ ꯅꯍꯥꯟꯗ ꯃꯩ ꯌꯨꯝ ꯊꯥꯗꯅ, ꯀꯦꯝ ꯊꯥꯗꯅ ꯈꯣꯠꯇꯅ, ꯃꯤ ꯐꯥꯗꯅ ꯈꯣꯠꯇꯅ ꯑꯗꯨꯗꯨ ꯇꯧꯔꯦ꯫ ꯀꯅꯥꯒꯤ ꯏꯟꯁꯇ꯭ꯔꯛꯁꯟꯅꯣ ꯍꯥꯏꯔꯒꯗꯤ ꯍꯥꯏꯔꯤꯕ ꯇꯥꯏꯒꯔꯗꯨꯒꯤ ꯏꯟꯁꯇ꯭ꯔꯛꯁꯟ ꯉꯥꯛꯇ ꯑꯣꯏꯔꯛꯇꯣꯏꯅꯦꯕ꯫ ꯃꯥꯒꯤ ꯃꯊꯛꯇ ꯃꯤꯅ ꯇꯧꯔꯝꯒꯅꯤ꯫ ꯑꯗꯣ ꯃꯥꯅ ꯄꯥꯝꯕꯁꯤꯗꯤ ꯅꯣ ꯄꯤꯁ, ꯃꯥꯅ ꯄꯥꯝꯃꯤꯁꯦ ꯄꯤꯁ ꯂꯩꯇꯕ ꯀꯣ꯫ ꯅꯣꯡꯃꯩ ꯃꯔꯨ ꯋꯥꯠꯂꯒꯁꯨ ꯅꯣꯡꯃꯩ ꯃꯔꯨ ꯂꯧꯒꯅꯤ ꯁꯤꯅꯤ ꯃꯥꯅ ꯍꯥꯏꯔꯤꯁꯦ꯫ ꯃꯔꯨ ꯋꯥꯠꯍꯜꯂꯣꯏ ꯍꯥꯏꯕꯅꯤ꯫ ꯅꯣꯡꯃꯩ ꯀꯥꯞꯄ ꯂꯦꯞꯄ ꯌꯥꯔꯣꯏ ꯍꯥꯏꯕꯅꯤ꯫ ꯅꯣꯡꯃꯩ ꯀꯥꯞꯇ꯭ꯔꯒꯗꯤ ꯒꯣꯔꯃꯦꯟꯅ ꯃꯣꯏꯒꯤ ꯋꯥꯁꯦ ꯇꯥꯔꯣꯏ ꯍꯥꯏꯕꯅꯤ꯫ ꯑꯗꯨ ꯑꯣꯏꯇꯥꯔꯒꯗꯤ ꯃꯈꯣꯏꯒꯤ ꯄ꯭ꯔꯦꯁꯔꯁꯦ ꯒꯣꯔꯃꯦꯟꯗ ꯇꯧꯕ ꯃꯇꯝꯗ ꯑꯩꯈꯣꯏꯒꯤ ꯄ꯭ꯔꯖꯥꯗ ꯑꯣꯟꯁꯤꯜꯂꯦꯕ꯫ ꯀꯌꯥꯝ ꯅꯨꯡꯉꯥꯏꯇꯦ꯫ ꯅꯍꯥꯟ ꯐꯦꯃꯤꯂꯤ ꯌꯦꯡꯉꯣ, ꯑꯩ ꯁꯤꯒꯤ ꯃꯇꯥꯡꯗ ꯑꯩ ꯀꯩꯅꯣꯝꯇꯪꯗ ꯅꯞꯁꯤꯟꯖꯍꯧꯒꯦ꯫ ꯅꯍꯥꯟ CRPFꯅ ꯃꯈꯣꯏꯒꯤ ꯃꯥꯔ ꯀꯝꯃꯨꯅꯤꯇꯤ ꯃꯣꯏ ꯃꯤ 11 ꯍꯥꯠꯂꯦꯅ ꯃꯌꯥꯝ ꯋꯥ ꯋꯥ ꯂꯥꯎꯔꯦ꯫ ꯌꯦꯁ, ꯍꯥꯠꯂꯗꯤ ꯍꯥꯠꯂꯦ, ꯑꯩꯈꯣꯏꯁꯨ ꯑꯗꯨꯝ ꯍꯥꯏꯗꯨꯅꯤ ꯍꯥꯠꯂꯦ꯫ ꯕꯠ ꯑꯗꯨ ꯃꯩꯇꯩꯅ ꯍꯥꯠꯄ ꯅꯠꯇꯦ ꯍꯥꯏꯕ꯫ ꯃꯩꯇꯩ ꯅꯍꯥꯔꯣꯟ ꯑꯣꯏꯒꯦꯔꯥ, ꯃꯩꯇꯩ ꯃꯤꯆꯝ ꯑꯣꯏꯒꯦꯔꯥ, ꯃꯩꯇꯩ ꯏꯆꯝ ꯆꯝꯅ ꯀꯩꯅꯣ ꯈꯨꯟ ꯉꯥꯛꯂꯤꯕ ꯑꯣꯏꯒꯦꯔꯥ, ꯃꯈꯣꯏꯅ ꯃꯥꯔ ꯃꯆꯥ ꯃꯣꯏ 11ꯗꯣ ꯍꯥꯠꯄ ꯅꯠꯇꯦꯕ꯫ ꯑꯗꯨ ꯀꯩꯒꯤ ꯃꯔꯝꯒꯤ ꯃꯩꯇꯩꯅ ꯍꯥꯠꯂꯦ, ꯅꯠꯇ꯭ꯔꯒ ꯃꯩꯇꯩꯒꯤ ꯑꯉꯥꯡ ꯆꯝꯖꯔꯕ, ꯀꯩꯝꯁꯨ ꯈꯪꯖꯗꯕ ꯃꯤꯗꯣ ꯐꯥꯔꯒ ꯅꯈꯣꯏꯅ ꯔꯦꯟꯁꯝ ꯇꯥꯟꯕꯒꯤ ꯇꯥꯏꯞꯇ ꯇꯧꯔꯤꯗꯣ ꯀꯔꯤꯅꯣꯕ? ꯄ꯭ꯂꯤꯖ, ꯃꯁꯤ ꯈꯤꯇꯪꯗꯤ ꯑꯩ ꯔꯤꯀ꯭ꯋꯦꯁ ꯇꯧꯖꯔꯤ, ꯏꯅꯣꯁꯦꯟ ꯄꯤꯄꯜꯗꯗꯤ ꯈꯨꯠ ꯊꯥꯕꯤꯒꯅꯨ꯫ ꯃꯩꯇꯩꯅꯁꯨ ꯊꯥꯗꯦ ꯍꯧꯖꯤꯛ ꯐꯥꯎꯕꯗ꯫ ꯑꯗꯣ ꯀꯨꯀꯤ ꯃꯌꯥꯝꯅ ꯍꯥꯏꯔꯤ ꯃꯩꯇꯩꯅ ꯔꯦꯞ ꯇꯧꯏ, ꯑꯗꯨ ꯇꯧꯏ, ꯑꯗꯥ ꯇꯧꯏ, ꯁ꯭ꯇꯤꯜ ꯑꯩ ꯍꯧꯖꯤꯛꯐꯥꯎ ꯈꯪꯗ꯭ꯔꯤ꯫ ꯌꯥꯝ ꯅꯩꯅꯔ ꯂꯥꯛꯏ꯫ ꯑꯩ ꯕꯣꯠ ꯁꯥꯏꯠꯀꯤ ꯋꯥ, ꯑꯗꯨ ꯑꯗꯥꯒꯤ ꯋꯥ ꯑꯝꯇ ꯂꯩꯇꯦ, ꯖꯁ ꯁ꯭ꯇ꯭ꯔꯦꯠꯇ ꯋꯥ ꯉꯥꯡꯉꯛꯀꯅꯤ꯫ ꯑꯩꯅ ꯍꯥꯏꯖꯅꯤꯡꯕꯗꯤ, ꯍꯧꯖꯤꯛ ꯂꯩꯔꯤꯕ ꯁꯤꯆꯨꯋꯦꯁꯟꯁꯤꯗ ꯅꯈꯣꯏꯅ ꯑꯉꯥꯡ ꯅꯨꯄꯤ ꯐꯥꯔꯒ, ꯁꯤꯗ ꯇꯥꯏꯒꯔꯅꯗꯤ ꯍꯥꯏꯔꯤꯑꯕ, ꯅꯨꯄꯤ ꯑꯉꯥꯡꯁꯨ ꯍꯥꯠꯀꯗꯕꯅꯤ, ꯅꯨꯄꯤ ꯑꯉꯥꯡꯁꯨ ꯁꯤꯒꯗꯕꯅꯤ, ꯑꯩꯈꯣꯏꯁꯨ ꯁꯤꯅꯤ, ꯃꯣꯏꯁꯨ ꯁꯤꯅꯤ ꯍꯥꯏꯕ ꯃꯦꯟꯁꯟ ꯑꯃ ꯌꯥꯎꯔꯤꯑꯕ꯫ ꯁꯕꯖꯦꯛꯇꯤꯚ ꯀꯔꯦꯛꯁꯟ, ꯑꯩꯒꯤ ꯀꯩꯅꯣꯁꯤꯅ ꯈꯤꯇꯪ ꯃꯥꯒꯤ ꯚꯣꯏꯁꯇꯨꯅ ꯇꯥꯕ ꯈꯔ ꯋꯥꯠꯂꯝꯃꯒꯗꯤ ꯈꯪꯗ꯭ꯔꯦ, ꯕꯠ ꯑꯈꯪ ꯈꯪꯕ ꯍꯦꯟꯅ ꯒꯣꯚꯔꯟꯃꯦꯟꯠꯇꯗꯤ ꯇ꯭ꯔꯥꯟꯁꯂꯦꯠ ꯇꯧꯕ ꯈꯣꯠꯄ ꯑꯃ ꯂꯣꯏ ꯂꯩꯔꯝꯒꯅꯤ꯫ ꯑꯃꯨꯛꯇꯪ ꯑꯗꯨꯒꯤ ꯚꯤꯗꯤꯑꯣꯗꯣ ꯀꯂꯦꯛꯁꯟ ꯇꯧꯔꯒꯅꯦ, ꯑꯃꯨꯛꯇꯪ ꯇꯥꯕꯤꯌꯨ꯫ ꯃꯗꯨꯗꯨꯅ ꯇꯨꯡꯗ ꯀꯌꯥꯝ ꯁꯣꯏꯂꯛꯀꯅꯤ ꯍꯥꯏꯕꯁꯦ ꯁꯤ ꯒꯣꯚꯔꯟꯃꯦꯟꯠꯅ ꯑꯃꯨꯛꯇꯪ ꯐꯖꯅ ꯆꯦꯛꯁꯤꯟꯕꯤꯌꯨ꯫ ꯑꯗꯨꯒ ꯑꯃꯅ, ꯃꯣꯏꯒꯤ ꯚꯤꯗꯤꯑꯣꯗꯨꯗ ꯊꯥꯒꯠꯂꯦ꯫ ꯀꯃꯥꯏꯅ ꯊꯥꯒꯠꯀꯦ ꯍꯥꯏꯕ ꯃꯇꯝꯗ, ꯍꯥꯏꯔꯤꯕ ꯚꯤꯗꯤꯑꯣ ꯑꯁꯤ ꯀꯅꯥꯒꯨꯝꯕ ꯑꯃꯠꯇꯗ ꯅꯣꯏ ꯊꯥꯒꯠꯀꯅꯨ, ꯁꯤ ꯑꯆꯧꯕ ꯋꯥꯐꯝ ꯑꯃꯅꯤꯅ ꯃꯣꯏꯒꯤ ꯊꯥꯒꯠꯅꯔꯛꯄꯅꯦꯕ꯫ ꯕꯠ ꯃꯗꯨꯒꯤ ꯄꯣꯠꯇꯨꯗꯤ ꯚꯥꯏꯔꯦꯜ ꯆꯠꯈ꯭ꯔꯦ, ꯑꯣꯜꯔꯦꯗꯤ ꯚꯥꯏꯔꯦꯜ ꯆꯠꯈ꯭ꯔꯦꯕ꯫ ꯑꯗꯣ ꯍꯥꯏꯔꯤꯕ ꯚꯥꯏꯔꯦꯜ ꯆꯠꯈ꯭ꯔꯕ ꯄꯣꯠꯇꯣ ꯃꯈꯣꯏꯅ ꯍꯥꯏꯔꯤꯕ, ꯍꯣꯏ, ꯃꯈꯣꯏꯅ ꯉꯁꯥꯏꯒꯤ ꯚꯥꯏꯔꯦꯜ ꯆꯠꯍꯟꯒꯅꯨ, ꯆꯠꯍꯟꯒꯅꯨ ꯍꯥꯏꯅ ꯆꯠꯍꯟꯕ ꯑꯗꯨ ꯑꯗꯥꯗꯤ ꯇꯣꯉꯥꯟꯕ ꯑꯃ ꯑꯣꯏꯈ꯭ꯔꯒ, ꯑꯗꯨꯗꯤ ꯑꯩ ꯈꯪꯗꯦꯀꯣ꯫ ꯑꯗꯨꯒꯤ ꯂꯣꯖꯤꯛ, ꯃꯈꯣꯏꯅ ꯚꯥꯏꯔꯦꯜ ꯆꯠꯍꯟꯅꯤꯡꯕꯒꯤꯗꯃꯛ ꯆꯠꯍꯟꯕ ꯑꯣꯏꯔꯗꯤ ꯑꯩ ꯈꯪꯗ꯭ꯔꯦ꯫ ꯕꯠ ꯃꯈꯣꯏꯅꯗꯤ ꯑꯗꯨꯒꯤ ꯄꯣꯠꯇꯣ, ꯍꯥꯏꯔꯤꯕ ꯇꯥꯏꯒꯔꯁꯦ ꯁꯣꯁꯤꯌꯦꯜ ꯃꯦꯗꯤꯌꯥꯗ ꯅꯠꯇ꯭ꯔꯒ ꯃꯤꯌꯥꯝꯗ ꯃꯥꯁꯦ ꯀꯅꯥꯅꯣ ꯈꯪꯍꯟꯕ ꯌꯥꯔꯣꯏꯅ ꯃꯣꯏ ꯋꯥꯔꯅꯤꯡꯁꯨ ꯄꯤꯈ꯭ꯔꯕꯅꯦꯕ꯫ ꯃꯤ ꯑꯃ ꯍꯦꯛꯇꯗ ꯐꯣꯇꯣ ꯊꯥꯒꯠꯂꯨꯕꯗ ꯑꯩꯗꯣ ꯑꯣꯜ ꯗꯤꯂꯦꯠ ꯇꯧꯈꯤꯕ ꯌꯥꯎꯔꯤꯅꯦꯕ꯫ ꯑꯗꯣ ꯑꯩꯅ ꯍꯧꯖꯤꯛꯁꯨ ꯑꯃꯨꯛ ꯔꯤꯀ꯭ꯋꯦꯁ ꯇꯧꯖꯔꯤꯁꯦ, ꯄ꯭ꯔꯖꯥ ꯑꯩꯈꯣꯏꯅꯅꯦ ꯍꯧꯖꯤꯛꯁꯨ ꯒꯣꯚꯔꯟꯃꯦꯟꯠ ꯆꯩꯔꯒꯁꯨ ꯊꯥꯖꯕ ꯊꯝꯃꯤꯕ꯫ ꯃꯔꯝꯗꯤ ꯑꯃ ꯍꯥꯏꯖꯒꯦꯕ, ꯑꯩ ꯒꯣꯚꯔꯟꯃꯦꯟꯠꯇ ꯉꯁꯤ ꯀꯨꯀꯤꯅꯁꯨ ꯒꯣꯚꯔꯟꯃꯦꯟꯠ ꯄꯥꯝꯗ꯭ꯔꯦ, ꯃꯩꯇꯩꯅꯁꯨ ꯒꯣꯚꯔꯟꯃꯦꯟꯠ ꯄꯥꯝꯗ꯭ꯔꯦ, ꯒꯣꯚꯔꯟꯃꯦꯟꯠꯁꯦ ꯂꯩꯇꯕꯒ ꯆꯞ ꯃꯥꯟꯅꯔꯦ ꯍꯥꯏꯔꯒꯗꯤ ꯄꯣꯠꯁꯦ ꯁꯥꯏꯠ ꯑꯃꯗ ꯆꯠꯈ꯭ꯔꯦꯕ꯫ ꯑꯩꯈꯣꯏꯅ ꯄꯥꯝꯃꯤꯁꯦ ꯀꯨꯀꯤ ꯂꯥꯟꯍꯧꯕꯁꯤꯡ ꯅꯠꯇ꯭ꯔꯒ ꯑꯃ ꯇꯧꯔꯒ ꯐꯠꯇꯕꯁꯤꯡꯁꯤꯅ ꯇꯧꯔꯛꯄ ꯑꯦꯒꯦꯟꯁꯇ ꯑꯩꯈꯣꯏ ꯇꯧꯒꯗꯕꯅꯤ ꯁꯤꯅꯤ ꯑꯩꯅ ꯄꯥꯝꯃꯤꯁꯤꯅ ꯑꯃꯨꯛ꯫ ꯃꯁꯤ ꯑꯩꯒꯤ ꯑꯣꯏꯕ ꯋꯥꯈꯜꯅꯤ꯫ ꯃꯁꯤ ꯑꯩ ꯀꯅꯥꯒꯨꯝꯕ ꯑꯃꯠꯇ ꯑꯩ ꯂꯤꯡ ꯂꯩꯅꯗꯅ, ꯀꯅꯥꯒꯨꯝꯕ ꯑꯃꯠꯇꯒ ꯑꯩ ꯋꯥꯔꯤ ꯁꯥꯟꯅꯗꯅ ꯈꯣꯠꯇꯅ ꯑꯩ ꯀꯩꯝ ꯂꯩꯇꯦ꯫ ꯖꯁ ꯑꯩ ꯌꯥꯝꯅ ꯁꯤꯝꯄꯜ ꯑꯣꯏꯅ ꯑꯩ ꯑꯉꯥꯡ ꯁꯥꯟꯅꯕ ꯇꯥꯛꯑꯒ ꯂꯩꯕ ꯃꯤ ꯑꯃꯅꯤ꯫ ꯕꯠ ꯃꯗꯨꯗ ꯃꯣꯏ ꯉꯥꯡꯅꯕ ꯄꯣꯠꯇꯣ ꯑꯩ ꯃꯌꯥꯝꯗ ꯁꯤꯌꯥꯔ ꯇꯧꯖꯕ ꯈꯛꯇꯅꯦꯕ꯫ ꯃꯁꯤꯅꯤ ꯑꯩꯅ ꯉꯥꯡꯕꯅ ꯆꯨꯝꯅꯤ, ꯑꯩꯅ ꯉꯥꯡꯕꯗꯅ ꯂꯥꯟꯅꯤ, ꯑꯗꯨꯗꯤ 100ꯇ 100% ꯆꯨꯝꯅꯤ ꯍꯥꯏꯔꯒꯗꯤ ꯂꯥꯟꯒꯅꯤ꯫ ꯑꯩ ꯉꯥꯡꯕꯁꯨ ꯑꯗꯨꯝ ꯂꯥꯜꯂꯛꯄ ꯌꯥꯏ꯫ ꯑꯗꯨꯅ ꯑꯩ ꯄ꯭ꯂꯤꯖ, ꯑꯩ ꯔꯤꯀ꯭ꯋꯦꯁ ꯇꯧꯖꯔꯤ, ꯒꯣꯚꯔꯟꯃꯦꯟꯠꯅ ꯍꯥꯏꯔꯤꯕ ꯇꯥꯏꯒꯔ ꯑꯃꯗꯤ ꯃꯤꯁꯥꯎ ꯍꯥꯏꯔꯤꯕ ꯃꯈꯣꯏ ꯑꯅꯤꯁꯦ ꯄꯤꯛ ꯑꯞ ꯇꯧꯕꯤꯌꯨ꯫ ꯑꯗꯔꯋꯥꯏꯁ ꯊꯨꯅ ꯇꯧꯍꯧꯗ꯭ꯔꯒꯗꯤ ꯏꯟꯗꯤꯌꯥ ꯃꯩ ꯆꯥꯛꯀꯅꯤ, ꯃꯅꯤꯄꯨꯔ ꯃꯩ ꯆꯥꯛꯀꯅꯤ꯫ ꯍꯧꯖꯤꯛ